Apamba amasung nungsiba masigi khetnaba se karinoba apamba karigumba lai amabu nangna pamlaba madu nang hekladuna nangi oijaraganiba aduga karigumba lai amabu nangna yamna nungsiraba thamoina khoidaraba madudaiduda nang ising chaibiraduna sengdokladuna lai ado amukka hena phajana nama haina honaganiba apamba haiba apamba sidi punsida kaya ama thengnaraganiba aduma nungsiba haiba nungsiba se masidi yamna tangna phanganiba. Hey guys, miyamna yengbireba se dasana ki channel ni yengbireba miyamna nungsibidona dasana ki channel se subscribe tobo kawbiramgano ko subscribe ki button adu nakhoi gi oina di free oibani nakhoi gi subscribe amamna aigi punsida ahongba kaya ama pubirakani loina na wari ase lijabada honajabada thauna kaya ama happy ꯑꯩꯈꯣꯏꯒꯤ ꯂꯩꯕꯥꯛꯅ ꯁꯥꯕ ꯑꯩꯈꯣꯏꯒꯤ ꯄꯨꯟ ꯑꯃꯁꯨꯡ ꯏꯃꯨꯡ ꯃꯅꯨꯡꯒꯤ ꯃꯃꯜ ꯑꯁꯦ ꯁꯥꯔꯤꯕ ꯁꯦꯝꯒꯠꯂꯤꯕ ꯃꯤꯑꯣꯏ ꯑꯗꯨꯅ ꯈꯛꯇꯗ ꯈꯪꯕ ꯉꯝꯒꯅꯤꯕ ꯊꯨꯒꯥꯏꯔꯤꯕ ꯃꯤꯑꯣꯏ ꯑꯗꯨꯅꯗꯤ ꯃꯗꯨꯒꯤ ꯃꯃꯜ ꯃꯁꯛ ꯈꯪꯂꯣꯏꯕ ꯑꯩꯈꯣꯏꯒꯤ ꯏꯃꯨꯡ ꯃꯅꯨꯡꯗ ꯑꯩꯈꯣꯏꯒꯤ ꯂꯩꯅꯔꯤꯕ ꯏꯃꯨꯡ ꯃꯅꯨꯡꯗ ꯅꯨꯡꯁꯤ ꯃꯔꯤ ꯃꯌꯥꯝꯁꯤꯡꯁꯦ ꯃꯇꯝ ꯑꯃꯗꯁꯨ ꯅꯨꯡꯁꯤꯅꯒꯅꯤ ꯃꯇꯝ ꯑꯃꯗꯁꯨ ꯈꯟꯅꯒꯅꯤ ꯆꯩꯅꯒꯅꯤ ꯂꯥꯎꯅꯒꯅꯤ ꯑꯗꯨꯃꯛꯄꯨ ꯈꯟꯅꯔꯦ ꯆꯩꯅꯔꯦ ꯂꯥꯎꯅꯔꯦ ꯍꯥꯏꯔꯗꯨꯅ ꯀꯩꯗꯧꯅꯨꯡꯗ ꯇꯣꯉꯥꯟꯅ ꯂꯩꯒꯦ ꯇꯣꯉꯥꯟꯅ ꯆꯥꯒꯦ ꯍꯥꯏꯕ ꯋꯥꯈꯜꯂꯣꯟꯁꯦ ꯆꯦꯜꯂꯣꯏꯗꯕꯅꯤꯕ ꯃꯔꯝꯗꯤ ꯑꯩꯈꯣꯏꯒꯤ ꯎ ꯄꯥꯝꯕꯤ ꯑꯃꯗ ꯄꯥꯜꯂꯤꯕ ꯃꯅꯥ ꯑꯗꯣ ꯃꯅꯥ ꯑꯗꯨꯅ ꯎ ꯄꯥꯝꯕꯤ ꯑꯗꯨꯗ ꯅꯞꯇꯨꯅ ꯄꯥꯜꯂꯤ ꯐꯥꯎꯕꯗꯤ ꯃꯅꯥ ꯑꯗꯨꯒꯤ ꯃꯃꯜ ꯂꯩꯒꯅꯤꯕ ꯃꯅꯥ ꯑꯗꯨꯅ ꯎ ꯄꯥꯝꯕꯤ ꯑꯗꯨꯗꯒꯤ ꯀꯦꯟꯈꯤꯕ ꯃꯇꯝ ꯑꯗꯨꯗ ꯃꯅꯥ ꯑꯗꯨꯒꯤ ꯃꯃꯜ ꯂꯩꯔꯣꯏꯕ ꯅꯪꯒꯤ ꯄꯨꯟꯁꯤꯗ ꯀꯅꯥꯒꯨꯝꯕ ꯑꯃ ꯉꯥꯡꯕꯤꯅꯤꯡꯉꯥꯏ ꯆꯩꯕꯤꯅꯤꯡꯉꯥꯏ ꯂꯩꯔꯕ ꯌꯥꯝꯅ ꯑꯐꯕꯅꯤꯕ ꯃꯔꯝꯗꯤ ꯀꯔꯤꯒꯨꯝꯕ ꯑꯩꯈꯣꯏꯒꯤ ꯏꯪꯈꯣꯜ ꯑꯃꯗ ꯅꯪꯅ ꯂꯩ ꯆꯔꯥ ꯀꯌꯥ ꯑꯃ ꯊꯥꯔꯦ ꯈꯜꯂꯁꯤꯕ ꯏꯪꯈꯣꯜ ꯑꯗꯨꯗ ꯌꯦꯡꯁꯤꯟꯕꯤꯅꯤꯡꯉꯥꯏ ꯁꯪꯅꯤꯡꯉꯥꯏ ꯀꯅꯥ ꯑꯃꯠꯇ ꯂꯩꯇ꯭ꯔꯦꯕ ꯏꯪꯈꯣꯜ ꯑꯗꯨꯗ ꯊꯥꯔꯤꯕ ꯂꯩ ꯑꯗꯨꯒꯤ ꯃꯃꯜ ꯂꯩꯔꯣꯏꯕ ꯑꯩꯈꯣꯏꯒꯤ ꯐꯠꯇꯕ ꯁꯦꯡꯗꯣꯛꯂꯤꯕ ꯑꯩꯈꯣꯏꯒꯤ ꯐꯠꯇꯕ ꯁꯤꯠꯇꯣꯛꯂꯤꯕ ꯁꯨꯝꯖꯤꯠ ꯑꯁꯦ ꯁꯨꯝꯖꯤꯠ ꯑꯗꯨꯗ ꯀꯤꯔꯤꯕ ꯊꯧꯔꯤ ꯑꯗꯣ ꯃꯗꯨ ꯌꯥꯝꯅ ꯃꯃꯜ ꯂꯩꯕ ꯊꯧꯔꯤ ꯑꯗꯨꯅ ꯄꯨꯟꯗꯨꯅ ꯂꯩꯔꯤ ꯐꯥꯎꯕꯗ ꯃꯥ ꯐꯠꯇꯕ ꯁꯤꯠꯇꯣꯛꯀꯅꯤꯕ ꯊꯧꯔꯤ ꯑꯗꯨꯅ ꯇꯠꯈꯤꯕ ꯅꯨꯃꯤꯠ ꯑꯗꯣ ꯀꯣꯝꯈꯤꯕ ꯅꯨꯃꯤꯠ ꯑꯗꯨꯗ ꯁꯨꯝꯖꯤꯠ ꯑꯗꯣ ꯐꯠꯇꯕ ꯑꯣꯟꯒꯅꯤꯕ ꯃꯔꯝ ꯑꯁꯤꯅ ꯃꯇꯝ ꯄꯨꯝꯕꯗ ꯅꯨꯡꯁꯤ ꯆꯥꯟꯅ ꯄꯨꯟꯅ ꯂꯩꯃꯤꯟꯅꯕ ꯇꯝꯃꯨꯕ ꯑꯂꯣꯏꯕꯗ ꯑꯣꯏꯅ ꯋꯥꯔꯤ ꯃꯆꯥ ꯑꯃꯇꯪ ꯑꯩꯈꯣꯏꯒꯤ ꯅꯨꯄꯤ ꯑꯃꯅ ꯂꯨꯍꯣꯡꯂꯗꯨꯅ ꯁꯥꯒꯩ ꯑꯣꯜꯂꯗꯨꯅ ꯂꯥꯛꯂꯕ ꯇꯨꯡꯗ ꯃꯥꯒꯤ ꯅꯨꯄꯥ ꯑꯗꯨꯅ ꯅꯨꯄꯤ ꯑꯗꯣ ꯌꯥꯝꯅ ꯂꯨꯅ ꯇꯧꯔꯕ ꯃꯥꯒꯤ ꯃꯄꯥꯝ ꯐꯥꯎꯕ ꯀꯥꯎꯈꯤꯒꯅꯤꯕ ꯑꯗꯨꯒ ꯃꯥꯒꯤ ꯅꯨꯄꯥ ꯑꯗꯨꯅ ꯃꯥꯒꯤ ꯃꯅꯦꯝ ꯃꯀꯨꯅ ꯊꯤꯅ ꯆꯩꯔꯗꯨꯅ ꯌꯥꯝꯅ ꯑꯣꯠꯂ ꯅꯩꯔꯗꯨꯅ ꯇꯧꯔꯕ ꯃꯇꯝ ꯄꯨꯝꯕꯗ ꯃꯥ ꯃꯄꯥꯝ ꯅꯤꯡꯁꯤꯡꯒꯅꯤꯕ. So guys, thank you so much. Matam pumbada nungsi chana laibino. Ngasigi wari ase matang asida loisinjarage lakatuma matamdasu masigumba nungsi wari kaya ama puduna lakpa ngamjaba oijage. Aina mamangdasu haijagibadoni yengbiriba meyamna nuksibiduna igi channel se subscribe tobo kawbiramganu ko nakoigi subscribe amamamdo aigi punsida mamal yamna leherliba. Thank you so much.